ꯆꯥꯎꯔꯕ ꯃꯊꯣꯜ ꯂꯣꯡꯕ ꯂꯩꯕꯥꯛꯂꯩ ꯈꯣꯏꯒꯤ ꯗꯂꯥꯟꯗꯣ ꯃꯤꯌꯥꯝ ꯆꯪꯗꯨꯅ ꯁꯤꯠꯇꯣꯛꯄꯒ ꯁꯦꯡꯗꯣꯛꯄꯒ ꯇꯧꯕꯗ ꯍꯥꯟꯅ ꯐꯖꯔꯝꯕꯗꯒꯤ ꯍꯦꯟꯅ ꯐꯖꯈ꯭ꯔꯦ꯫ ꯃꯇꯝ ꯀꯨꯏꯅ ꯎꯈꯤꯗ꯭ꯔꯕ, ꯁꯤꯈ꯭ꯔꯦ ꯍꯥꯏꯅ ꯈꯟꯅꯔꯨꯔꯕ ꯂꯩꯕꯥꯛꯂꯩꯅ ꯃꯍꯥꯛꯀꯤ ꯑꯄꯣꯛꯄ ꯑꯄꯣꯛꯄꯤ ꯑꯅꯤꯒꯤ ꯍꯥꯡꯂꯕ ꯌꯨꯝꯗ ꯂꯥꯛꯂꯦ ꯇꯥꯕꯗ ꯂꯩꯀꯥꯏ ꯃꯤꯌꯥꯝꯗꯣ ꯅꯨꯡꯉꯥꯏꯕꯒꯤ ꯉꯝꯈꯩ ꯍꯦꯛ ꯂꯩꯖꯗꯦ꯫ ꯃꯤꯌꯥꯝ ꯆꯪꯗꯨꯅ ꯁꯤꯠꯇꯣꯛꯄꯒ ꯁꯦꯡꯗꯣꯛꯄꯒ ꯇꯧꯕꯗ ꯁꯤꯠ ꯍꯦꯛ ꯅꯥꯟꯈ꯭ꯔꯦ꯫ ꯐꯖꯕ ꯍꯥꯏꯕꯗꯤ ꯀꯔꯤꯗ ꯍꯪꯂꯨꯔꯅꯤ? ꯁꯨꯃꯥꯡ ꯊꯦꯂꯣꯡ ꯍꯥꯟꯅ ꯌꯨꯝꯗꯨꯗ ꯃꯤ ꯂꯩꯔꯛꯇꯕꯒꯤ ꯃꯃꯤ ꯑꯃꯠꯇ ꯍꯦꯛ ꯎꯕ ꯐꯪꯈꯤꯗ꯭ꯔꯦ꯫ ꯍꯟꯗꯛ ꯃꯔꯛꯁꯤꯗ ꯂꯩꯕꯥꯛꯂꯩꯒꯤ ꯏꯃꯨꯡꯁꯦ ꯃꯤꯌꯥꯝ ꯃꯔꯛꯇ ꯂꯩꯕꯗ ꯆꯣꯞꯇ꯭ꯔꯕ ꯏꯃꯨꯡ ꯍꯥꯏꯕꯗꯣ ꯃꯗꯨꯁꯨ ꯑꯣꯏꯔꯦ꯫ ꯇꯣꯝꯕꯗꯤ ꯃꯊꯣꯜ ꯂꯣꯡꯕ ꯗꯂꯥꯟꯗꯣ ꯎꯔꯒ ꯂꯩꯐꯝ ꯈꯪꯂꯛꯇꯦ꯫ ꯅꯨꯃꯤꯠ ꯈꯨꯗꯤꯡꯒꯤ ꯃꯊꯛ ꯊꯪꯕ ꯗꯂꯥꯟꯗꯨꯒꯤ ꯃꯐꯝ ꯑꯃꯗ ꯇꯥꯝꯅ ꯁꯟꯗꯣꯛꯈ꯭ꯔꯤꯕ ꯂꯩꯆꯤꯟꯒꯤ ꯆꯤꯡ, ꯄꯥꯠ, ꯇꯨꯔꯦꯜ ꯆꯥꯎꯅ ꯎꯔꯝꯕꯗꯒꯤ ꯊꯦꯛꯅ ꯈꯣꯏꯅ ꯀꯗꯥꯏ ꯇꯥꯟꯅꯅꯣ ꯆꯠꯈ꯭ꯔꯤꯕ ꯍꯧꯈ꯭ꯔꯕ ꯊꯧꯗꯣꯛ ꯀꯌꯥꯕꯨ ꯃꯍꯥꯛꯀꯤ ꯃꯤꯠꯀꯤ ꯃꯤꯠꯃꯥꯡꯗ ꯊꯣꯛꯂꯒꯨꯝ ꯍꯦꯛ ꯍꯦꯛ ꯎꯔꯛꯏ꯫ ꯅꯣꯡꯊꯥꯡꯅ ꯀꯨꯞꯂꯛꯄ, ꯅꯣꯡꯅ ꯆꯨꯔꯛꯄ ꯃꯇꯝꯗ ꯃꯃꯥ ꯂꯩꯕꯥꯛꯂꯩꯒꯤ ꯃꯐꯝꯗ ꯍꯪꯉꯤ, "ꯏꯃꯥ, ꯑꯩꯈꯣꯏꯒꯤ ꯂꯣꯌꯥꯂꯝꯒꯤ ꯍꯩꯄꯥꯜ ꯂꯩꯄꯥꯜꯁꯤꯡꯗꯣ ꯂꯩꯔꯝꯈꯤꯒꯗ꯭ꯔꯥ? ꯎꯄꯥꯜ ꯋꯥꯄꯥꯜꯁꯤꯡꯗꯨꯕꯨ ꯍꯧꯔꯝꯈꯤꯒꯗ꯭ꯔꯥ?" "ꯏꯃꯥꯒꯤ ꯇꯣꯝꯕ, ꯀꯔꯤꯅꯣ ꯅꯪꯅ ꯉꯁꯤ ꯑꯃꯨꯛ ꯅꯧꯍꯧꯅꯅ ꯅꯤꯡꯁꯤꯡꯂꯛꯂꯤꯕ?" "ꯃꯈꯣꯏꯅ ꯑꯩꯈꯣꯏꯕꯨ ꯂꯥꯛꯄ ꯉꯥꯏꯗꯨꯅ ꯇꯨꯝꯄꯛ ꯂꯦꯞꯂꯝꯒꯅꯤꯀꯣ꯫ ꯑꯩꯈꯣꯏꯗꯤ ꯅꯣꯡꯃꯇꯁꯨ ꯆꯠꯂꯨꯗ꯭ꯔꯤ꯫ ꯏꯃꯥꯒꯤ ꯑꯇꯣꯝꯕ, ꯃꯐꯝ ꯑꯗꯣ ꯑꯃꯨꯛ ꯅꯤꯡꯁꯤꯡꯂꯨꯔꯒꯅꯨ, ꯃꯐꯝꯗꯨꯒꯤ ꯋꯥꯈꯜ ꯑꯃꯨꯛ ꯈꯜꯂꯨꯔꯒꯅꯨ꯫ ꯏꯃꯥ, ꯇꯥꯏꯕꯪꯒꯤ ꯈꯣꯡꯆꯠ ꯏꯟꯈ꯭ꯔꯕꯤ ꯑꯁꯪꯕꯤꯗꯣ ꯀꯨꯝꯒꯤ ꯅꯤꯉꯣꯜ ꯆꯥꯛꯀꯧꯕꯗ ꯃꯌꯨꯝꯗꯒ ꯂꯥꯛꯂꯝꯒꯗ꯭ꯔꯥ? ꯃꯥꯅ ꯂꯥꯛꯄꯗ ꯑꯩꯒꯤ ꯍꯥꯡꯂꯕ ꯏꯪꯈꯣꯜꯗꯣ ꯃꯗꯨꯗꯒ ꯆꯪꯗꯨꯅ ꯍꯩꯄꯥꯜ ꯂꯩꯄꯥꯜꯁꯤꯡꯗꯣ ꯌꯦꯡꯗꯨꯅ ꯀꯞꯂꯝꯒꯗ꯭ꯔꯥ, ꯏꯃꯥ?" ꯅꯪꯒꯤ ꯈꯨꯗꯣꯜꯕꯨ ꯃꯍꯥꯛꯅ ꯂꯧꯕꯤꯈꯤꯕ꯭ꯔꯥꯅꯦ, ꯏꯕꯨꯡꯉꯣ? ꯃꯍꯥꯛꯅ ꯂꯥꯏꯔꯤꯛ ꯇꯝꯕ ꯆꯠꯂꯝꯗꯥꯏꯗ ꯅꯪꯅ ꯀꯔꯤ ꯀꯔꯤꯅꯣ ꯄꯤꯔꯨꯕꯗ ꯃꯍꯥꯛꯅ ꯂꯧꯈꯤꯗꯦ ꯍꯥꯏꯅ ꯏꯃꯥꯒꯤ ꯐꯝꯗ ꯇꯝꯂꯒ ꯅꯪꯅ ꯀꯞꯈꯤꯕ ꯅꯠꯇ꯭ꯔꯣ? ꯑꯗꯨꯒ ꯃꯍꯥꯛꯀꯤ ꯋꯥꯈꯜ ꯈꯜꯂꯔꯣꯏ ꯍꯥꯏꯈꯤꯕ ꯃꯍꯥꯛꯀꯤ ꯃꯔꯝꯗ ꯅꯠꯇ꯭ꯔꯥ ꯅꯪꯒꯤ ꯌꯨꯝꯗ ꯂꯩꯕ ꯐꯪꯈꯤꯗꯕ, ꯅꯌꯨꯝ ꯃꯩ ꯊꯥꯗꯨꯅ ꯇꯥꯜꯂꯛꯈꯤꯕꯗꯣ ꯃꯍꯥꯛꯀꯤ ꯏꯃꯨꯡ ꯅꯠꯇ꯭ꯔꯥ? ꯅꯨꯃꯤꯠ ꯑꯗꯨꯗꯒꯤ ꯃꯊꯣꯜ ꯂꯣꯡꯕ ꯗꯂꯥꯟ ꯑꯗꯨꯗ ꯂꯩꯔꯤꯕ ꯃꯈꯣꯏꯒꯤ ꯋꯥꯈꯜ ꯅꯪꯅ ꯈꯜꯂꯔꯣꯏ ꯍꯥꯏꯈꯤꯕꯗꯥꯏ? ꯈꯟꯅꯕ ꯇꯝꯂꯛꯄꯅꯤ ꯏꯃꯥ꯫ ꯑꯗꯨ ꯃꯊꯣꯜ ꯂꯣꯡꯕ ꯗꯂꯥꯟꯁꯤ ꯎꯔꯒ ꯃꯥꯒꯤ ꯋꯥꯈꯜ ꯈꯟꯗꯕ ꯉꯝꯗꯦ ꯏꯃꯥ꯫ ꯉꯁꯤꯒꯤ ꯋꯥꯎꯔꯤ ꯋꯥꯎꯔꯤꯕ ꯅꯣꯡꯁꯤꯅꯁꯨ ꯏꯃꯥꯕꯨ ꯅꯤꯡꯁꯤꯡꯍꯜꯂꯤ, ꯍꯧꯈ꯭ꯔꯕꯕꯨ ꯅꯤꯡꯁꯤꯡꯍꯜꯂꯤ꯫ ꯑꯩꯕꯨ ꯀꯧꯔꯤ ꯏꯃꯥ, ꯂꯣꯌꯥꯂꯝꯗ ꯆꯠꯀꯦ ꯏꯃꯥ꯫ ꯏꯃꯥꯒꯤ ꯑꯇꯣꯝꯕ, ꯅꯪꯕꯨ ꯉꯥꯎꯔꯕꯔꯣ? ꯅꯪꯕꯨ ꯉꯥꯎꯔꯕꯔꯣ? ꯉꯥꯎꯔꯤ ꯏꯃꯥ, ꯑꯩ ꯉꯥꯎꯔꯤ꯫ ꯑꯩ ꯌꯨꯝꯁꯤ ꯃꯅꯨꯡꯗ ꯂꯩꯐꯝ ꯈꯪꯗꯦ ꯏꯃꯥ꯫ ꯌꯨꯝꯁꯤꯒꯤ ꯐꯥꯖꯤꯟ ꯄꯨꯟꯁꯤꯜꯂꯕ ꯃꯐꯝꯁꯤꯗ ꯑꯩꯅ ꯂꯩꯕꯁꯦ ꯂꯩꯐꯝ ꯈꯪꯗꯦ ꯏꯃꯥ꯫ ꯀꯥꯎꯔꯨꯔꯕ ꯀꯌꯥꯗꯣ ꯃꯐꯝꯁꯤꯗ ꯅꯤꯡꯁꯤꯡ ꯑꯗꯨꯝ ꯍꯦꯜꯂꯛꯏ ꯏꯃꯥ꯫ ꯂꯩꯕꯥꯛꯂꯩ ꯃꯁꯨꯕꯨ ꯀꯣꯟꯁꯤꯟꯗꯨꯅ ꯇꯨꯃꯤꯟꯅ ꯑꯗꯨꯝ ꯂꯩꯍꯧꯏ꯫ ꯇꯣꯝꯕ ꯀꯥꯗ ꯆꯪꯂꯛꯇꯨꯅ ꯃꯄꯨꯡ ꯐꯥꯅ ꯂꯩꯇꯦꯡꯂꯕ ꯀꯥꯗꯨꯗ ꯐꯝꯃꯤ꯫ ꯇꯧꯐꯝ ꯈꯪꯗꯦ꯫ ꯐꯃꯨꯡꯗꯨꯒꯤ ꯃꯥꯌꯣꯛꯅꯕꯗ ꯀꯥꯗꯨꯒꯤ ꯐꯛꯂꯥꯡꯗ ꯃꯇꯝ ꯀꯨꯏꯅ ꯂꯣꯠꯂꯛꯄ ꯑꯁꯪꯕꯤꯒꯤ ꯐꯣꯇꯣꯗꯣ ꯐ꯭ꯔꯦꯝ ꯆꯜꯂꯒ ꯊꯦꯠꯄ ꯂꯥꯛꯅꯗꯦ꯫ ꯃꯐꯝ ꯆꯥꯅ ꯊꯦꯠꯂꯒ, "ꯅꯪ ꯃꯐꯝꯁꯤꯗ ꯂꯦꯡꯗꯅ ꯑꯗꯨꯝ ꯂꯩꯌꯨꯀꯣ꯫ ꯋꯥꯍꯩ ꯑꯃꯠꯇꯁꯨ ꯐꯣꯡꯂꯛꯀꯅꯨꯀꯣ꯫ ꯃꯣꯃꯣꯟ ꯅꯣꯛꯅ ꯑꯩꯒꯤ ꯑꯋꯥꯕ ꯇꯧꯕ ꯌꯦꯡꯗꯨꯅ ꯑꯗꯨꯝ ꯂꯩꯌꯨꯅ꯫" ꯃꯅꯥꯛꯇ ꯂꯩꯕ ꯇꯦꯕꯜꯗꯨꯗ ꯂꯩꯔꯤꯕ ꯂꯥꯏꯔꯤꯛꯇꯣ ꯃꯔꯝ ꯈꯪꯗꯅ ꯐꯔ ꯐꯔ ꯐꯥꯛꯇꯨꯅ ꯑꯃꯨꯛ ꯁꯥꯟꯅꯩ꯫ ꯇꯨꯃꯤꯟꯅ ꯑꯃꯨꯛ ꯐꯝꯃꯤ꯫ ꯆꯦ ꯑꯃ ꯂꯧꯈꯠꯇꯨꯅ ꯆꯦꯗꯨꯗ ꯀꯔꯤ ꯀꯔꯤꯅꯣ ꯈꯔ ꯏꯅꯅꯕ ꯁꯦꯝ ꯁꯥꯔꯤ꯫ ꯑꯩꯒꯤ ꯊꯋꯥꯏꯒꯤ ꯊꯋꯥꯏ꯫ ꯑꯁꯨꯝꯅ ꯏꯕ ꯍꯧꯅꯗꯦꯗ꯫ ꯑꯩꯒꯤ ꯅꯨꯡꯁꯤꯔꯕꯤ ꯑꯁꯪꯕꯤ꯫ ꯂꯥꯜꯂꯦ꯫ ꯃꯤꯒꯤ ꯑꯣꯏꯈ꯭ꯔꯕꯤ ꯃꯥꯒꯤ ꯃꯐꯝꯗ ꯑꯁꯨꯝꯅ ꯏꯕ ꯍꯧꯅꯕ꯭ꯔꯅꯦ? ꯏꯆꯜ ꯁꯛꯂꯕꯤ ꯃꯅꯤꯁꯪꯕꯤ, ꯑꯁꯨꯝꯅ ꯍꯧꯔꯁꯤꯔꯥ? ꯍꯧꯔꯒꯦꯗ꯫ ꯏꯆꯜ ꯃꯅꯤꯁꯪꯕꯤ, ꯑꯩꯒꯤ ꯋꯥꯈꯜ ꯂꯥꯜꯂꯦ꯫ ꯀꯔꯤꯒꯤ ꯑꯩꯅ ꯃꯥꯒꯤ ꯃꯐꯝꯗ ꯆꯦꯁꯤ ꯏꯒꯗꯧꯔꯤꯕ? ꯃꯉꯣꯟꯗ ꯏꯔꯔꯣꯏ꯫ ꯑꯗꯨꯗꯤ ꯀꯅꯥꯗ ꯏꯒꯅꯤ? ꯀꯔꯤꯒꯤꯅꯣ ꯌꯨꯝꯁꯤꯗ ꯂꯥꯛꯂꯒ ꯅꯨꯡꯉꯥꯏꯕꯒꯤ ꯃꯍꯨꯠ ꯑꯁꯤꯒꯨꯝꯕ ꯋꯥꯈꯜ ꯑꯃꯠꯇ ꯐꯥꯎꯔꯝꯗꯕ ꯑꯩꯅ ꯉꯁꯤꯗꯤ ꯀꯔꯤꯒꯤ ꯏꯅꯤꯡꯕ ꯐꯥꯎꯔꯛꯂꯤꯕ? ꯃꯍꯥꯛꯇ, ꯃꯍꯥꯛ ꯈꯛꯇꯅꯤ ꯑꯋꯥ ꯑꯅꯥ ꯊꯤꯗꯅ ꯑꯩꯕꯨ ꯑꯩꯅ ꯀꯌꯥꯗ ꯋꯥꯅ ꯍꯣꯠꯅꯕꯤꯔꯛ꯫ ꯉꯁꯤꯗꯤ ꯑꯩ ꯏꯕ ꯄꯥꯕ ꯉꯝꯗꯦ꯫ ꯇꯥꯏꯕꯪ ꯃꯤꯔꯛ ꯇꯤꯜꯂꯤ꯫ ꯀꯕꯣꯛꯂꯩ, ꯑꯩꯅ ꯅꯪꯕꯨ ꯃꯤꯔꯥꯏꯗ ꯆꯠꯂꯝꯗꯥꯏꯒꯤ ꯃꯤꯀꯨꯞ ꯐꯥꯎꯕꯗ ꯅꯪꯕꯨ ꯇꯥꯛꯂꯝꯗꯨꯅ ꯂꯥꯛꯂꯦ꯫ ꯑꯩꯅ ꯅꯐꯝꯗ ꯃꯤꯔꯥꯏ ꯑꯗꯨꯒꯨꯝꯅ ꯃꯍꯥꯛꯅꯁꯨ ꯑꯩꯕꯨ ꯃꯤꯔꯥꯏꯕꯤꯈꯤ꯫ ꯑꯅꯤꯡꯕ ꯑꯃꯅ ꯄꯨꯟꯈ꯭ꯔꯕꯤ ꯃꯍꯥꯛꯅꯁꯨ ꯑꯩꯒꯤ ꯋꯥꯕꯨ ꯇꯥꯕꯤꯈꯤꯗꯦ꯫ ꯍꯥꯏꯅꯤꯡꯕꯒꯤ ꯃꯌꯥꯏꯅ ꯉꯥꯎꯔꯕ ꯑꯩꯅ ꯅꯐꯝꯗ ꯏꯕ ꯄꯥꯕꯇꯪ ꯊꯣꯛꯅꯅꯕ ꯅꯨꯃꯤꯠ ꯈꯨꯗꯤꯡ ꯇꯛꯅꯈꯤꯕꯗꯣ, ꯑꯩꯅ ꯇꯛꯃꯜꯂꯕꯗꯨꯗꯗꯤ ꯅꯪ ꯏꯐꯝꯗ ꯏꯕ ꯄꯥꯕ ꯇꯝꯕꯤꯈꯤꯀꯣ꯫ ꯀꯕꯣꯛꯂꯩ, ꯀꯗꯥꯏ ꯆꯠꯇꯧꯔꯤꯅꯣ ꯍꯥꯏꯕꯅꯤ ꯑꯌꯨꯛꯁꯤꯗ ꯉꯟꯇꯥꯅ ꯐꯤꯖꯣꯜ ꯐꯖꯕ ꯁꯦꯠꯊꯔꯗꯅ ꯇꯧꯔꯝꯂꯤꯕꯗꯨꯕꯣ? ꯉꯔꯥꯡꯇ ꯍꯌꯦꯡ ꯑꯌꯨꯛ ꯉꯟꯇꯥ ꯂꯥꯛꯂꯒꯦ ꯍꯥꯏꯔꯝꯕꯅꯦꯕ ꯑꯩꯁꯦ꯫ ꯑꯩ ꯊꯕꯛ ꯑꯃ ꯂꯩꯔꯦꯕ꯫ ꯀꯗꯥꯏꯗꯅꯣꯕ? ꯉꯔꯥꯡꯗꯤ ꯍꯌꯦꯡ ꯇꯧꯔꯁꯤ, ꯍꯌꯦꯡ ꯇꯧꯔꯁꯤ ꯍꯥꯏ꯫ ꯉꯍꯥꯟꯁꯨ ꯍꯌꯦꯡ ꯇꯧꯔꯁꯤ, ꯍꯌꯦꯡ ꯇꯧꯔꯁꯤꯗ ꯃꯥꯏ꯫ ꯅꯪꯒꯤ ꯍꯌꯦꯡꯁꯤꯗꯤꯕꯀꯣ꯫ ꯉꯔꯥꯡꯅ ꯍꯌꯦꯡꯗꯤ ꯊꯕꯛ ꯑꯃ ꯐꯥꯎ ꯂꯩꯇꯦ, ꯍꯌꯦꯡ ꯑꯌꯨꯛ ꯉꯟꯇꯥ ꯂꯥꯛꯂꯒꯦ" ꯍꯥꯏꯔꯒ, "ꯅꯁꯛ ꯐꯖꯩ ꯃꯇꯤꯛ ꯅꯆꯤꯟꯗꯤ ꯑꯣꯈꯥꯛ ꯊꯤꯍꯦ ꯅꯪꯁꯦꯀꯣ꯫ ꯑꯩ ꯀꯥꯎꯔꯦꯕ꯫ ꯑꯩꯕꯨ ꯀꯔꯤ ꯍꯥꯏꯈꯤꯒꯦ? ꯅꯪꯁꯦ ꯑꯣꯖꯥꯅꯤ, ꯑꯣꯖꯥꯅꯤ ꯍꯥꯏꯔꯒ ꯑꯩꯉꯣꯟꯗ ꯏꯕ ꯄꯥꯕꯁꯤꯇꯪ ꯇꯝꯕꯤꯌꯨ ꯍꯥꯏꯕ ꯐꯥꯎ ꯁꯨꯛꯌꯥ ꯍꯦꯛ ꯌꯥꯗꯦ꯫ ꯅꯪꯁꯦ ꯅꯣꯠ ꯇꯧꯔꯒ ꯄꯥꯁ ꯇꯧꯔꯛꯄ, ꯁꯦꯟ ꯄꯤꯖꯔꯒ ꯆꯪꯂꯛꯄ ꯑꯣꯖꯥ ꯑꯣꯏꯔꯝꯅꯦꯕ꯫ ꯑꯗꯨꯕꯨ ꯃꯍꯩꯔꯣꯏꯁꯤꯡꯅꯗꯤ ꯅꯪꯅ ꯇꯥꯛꯄꯁꯦ ꯍꯩ ꯍꯩ ꯍꯥꯏꯗꯅ ꯀꯣꯏꯇꯥꯟꯒ ꯍꯦꯛ ꯇꯥꯟꯅꯔꯤ꯫ ꯀꯔꯤꯒꯤꯅꯣ ꯅꯪꯅ ꯁꯨꯛꯈꯨꯝ ꯈꯨꯝꯗꯅ ꯅꯣꯛꯈꯤ ꯅꯣꯛꯈꯤ ꯇꯧꯔꯒ ꯑꯗꯨꯝ ꯂꯩꯔꯤꯗꯨꯕꯣ? ꯑꯃꯨꯛꯇ ꯇꯝꯕꯤꯌꯨ ꯍꯥꯏꯕꯅꯦꯕ꯫ ꯁꯦ, ꯇꯨ, ꯆꯦꯒ ꯀꯣꯂꯣꯝꯒ ꯂꯥꯏꯔꯤꯛꯁꯨ ꯌꯥꯎꯔꯕꯅꯤ, ꯂꯥꯏꯔꯤꯛꯁꯨ ꯌꯥꯎꯔꯕꯅꯦꯕ꯫ ꯁꯦꯕ, ꯏꯕ ꯍꯥꯟꯅ ꯇꯝꯕꯤꯌꯣꯕ꯫ ꯆꯥꯅꯃꯛꯀꯤ ꯍꯥꯏꯌꯦ ꯑꯋꯣꯏꯕ꯫ ꯑꯩ ꯍꯩꯇꯦꯀꯣ꯫ ꯑꯗꯨꯗꯤ ꯅꯪꯅ ꯑꯣꯖꯥ ꯑꯣꯏꯔꯤꯗꯣ ꯂꯦꯝꯅ ꯁꯦꯜ ꯐꯪꯅꯕ ꯇꯥꯔꯦ꯫ ꯑꯧ, ꯑꯩꯁꯦ ꯅꯣꯠ ꯇꯧꯔꯒ ꯆꯥꯡꯌꯦꯡ ꯃꯥꯏ ꯄꯥꯛꯂꯛꯄꯅꯦꯕ꯫ ꯑꯩ ꯇꯝꯕꯤꯕ ꯍꯩꯇꯦꯕ꯫ ꯑꯗꯨꯃꯥꯏꯅꯗꯤ ꯍꯥꯏꯅꯨꯀꯣ, ꯑꯣꯏꯗꯕ ꯉꯥꯡꯅꯨ꯫ ꯅꯪꯁꯦ ꯃꯦꯇ꯭ꯔꯤꯛꯇ, 12ꯇ ꯄꯣꯖꯤꯁꯟ ꯂꯧꯔꯛꯑꯦ ꯍꯥꯏꯕꯁꯦ, ꯂꯥꯏꯔꯤꯛ ꯌꯥꯝꯅ ꯐꯕꯅꯦ ꯍꯥꯏꯕꯁꯦ ꯂꯩꯀꯥꯏꯅ ꯂꯣꯏꯅ ꯈꯪꯉꯤ, ꯑꯩꯁꯨ ꯈꯪꯉꯤ꯫ ꯑꯗꯨꯒ ꯑꯩꯅ ꯈꯖꯤꯛꯇꯪ ꯇꯝꯕꯤꯌꯨ ꯍꯥꯏꯕꯗꯨ ꯅꯪ ꯂꯩꯊꯣꯛ ꯂꯩꯁꯤꯟ ꯍꯦꯛ ꯇꯧꯔꯗꯅ ꯅꯪ ꯌꯥꯝ ꯐꯠꯇꯦ ꯅꯪ꯫ ꯅꯪꯁꯦ ꯂꯥꯏꯔꯤꯛ ꯌꯥꯝꯅ ꯐꯕꯤꯅꯤ ꯍꯥꯏꯕꯁꯦ ꯑꯩꯅ ꯈꯪꯉꯦꯕ꯫ ꯑꯩꯈꯣꯏꯒꯤ ꯑꯔꯤꯛꯄꯗꯨꯅ ꯑꯩꯒꯤ ꯂꯥꯏꯔꯤꯛꯄꯨꯗꯤ ꯑꯐꯕ ꯉꯥꯛꯇ ꯂꯩꯕꯤꯗ꯫ ꯑꯣ, ꯑꯩꯅ ꯂꯥꯏꯔꯤꯛ ꯉꯥꯛꯇ ꯇꯥꯛꯄꯤꯌꯨ, ꯈꯔ ꯇꯝꯕꯤꯌꯨ ꯍꯥꯏꯕꯗꯨ ꯅꯪꯅ ꯑꯩꯁꯦ ꯀꯔꯦꯝꯅꯔꯤꯕꯅꯤꯅꯦ꯫ ꯐꯩ, ꯐꯩ꯫ ꯑꯩꯅ ꯌꯥꯝ ꯆꯥꯛꯀꯦ ꯍꯥꯏꯕꯗꯣ ꯅꯪ ꯍꯌꯦꯡꯋꯥꯏ ꯈꯪꯂꯛꯀꯅꯦꯕ꯫ ꯑꯩꯅ ꯀꯌꯥꯝ ꯑꯣꯏꯍꯟꯅꯤꯡꯂꯝꯕꯒꯦ ꯍꯥꯏꯕꯗꯣ ꯅꯪ ꯈꯪꯂꯛꯂꯒ ꯅꯪ ꯍꯌꯦꯡꯋꯥꯏ ꯀꯞꯂꯛꯀꯅꯦꯕ꯫ ꯑꯩꯅ ꯆꯠꯈ꯭ꯔꯒ ꯅꯪ ꯅꯤꯡꯉꯝꯍꯧꯔꯣꯏꯕ ꯅꯪ꯫ ꯅꯪꯗꯤ ꯑꯩ ꯀꯅꯥ ꯑꯣꯏꯔꯗꯅ ꯑꯩꯕꯨ ꯇꯝꯕꯤꯅꯤꯡꯗꯣꯏꯅꯣ? ꯑꯩꯗꯤ ꯈꯨꯅꯨꯡ ꯃꯆꯥꯅꯤ, ꯀꯅꯥꯅꯕꯨꯗꯤ ꯇꯝꯕꯤꯅꯤꯡꯒꯅꯤ? ꯑꯩꯒꯤꯗꯤ ꯅꯪꯉꯣꯟꯗ ꯄꯤꯅꯕ ꯑꯋꯥꯃꯟꯁꯨ ꯃꯇꯤꯛ ꯆꯥꯅ ꯂꯩꯇꯦ꯫ ꯑꯗꯣ ꯅꯪꯒꯤ ꯆꯠꯀꯗꯕꯗꯣ ꯆꯠꯂꯨꯔꯣꯕ꯫ ꯑꯩ ꯆꯠꯂꯒꯦ꯫ ꯅꯉꯣꯟꯗ ꯌꯦꯠꯇꯅꯕ꯫ ꯑꯩꯅ ꯌꯦꯠꯇꯨꯅ ꯅꯪꯒꯤ ꯊꯕꯛ ꯌꯥꯝꯅ ꯀꯥꯏꯍꯜꯂꯦꯕ꯫" ꯆꯥꯟꯅꯃꯈꯤꯒ ꯍꯥꯏꯌꯦꯕ, "ꯐꯥꯒꯤ ꯇꯧꯖꯅꯨꯀꯣ꯫ ꯑꯩꯅ ꯑꯁꯨꯛ ꯀꯟꯅ ꯍꯥꯏꯖꯔꯒ ꯐꯥꯒꯤꯒ ꯇꯥꯍꯜꯂꯦꯕ꯫ ꯑꯋꯣꯏꯕꯃꯛꯀꯤ ꯍꯥꯏꯔꯤꯕ꯭ꯔꯕ? ꯐꯥꯒꯤ ꯇꯧꯔꯤꯕ꯭ꯔꯥ ꯍꯥꯏꯕ? ꯑꯩꯒꯤ ꯃꯑꯣꯡꯁꯤꯗꯀꯣ ꯐꯥꯒꯤ ꯃꯥꯜꯂꯤ ꯃꯥꯜꯂꯤ꯫ ꯑꯩꯁꯦ ꯐꯥꯒꯤ ꯃꯥꯜꯂꯔꯤꯅꯦꯕ꯫ ꯑꯩꯕꯨ ꯏꯕ ꯄꯥꯕꯗꯪ ꯑꯣꯏꯔꯁꯨ ꯍꯩꯍꯜꯂꯣꯕ ꯅꯪꯕꯣ꯫ ꯍꯧꯖꯤꯛ ꯃꯇꯝꯁꯤꯗ ꯏꯕ ꯄꯥꯕ ꯍꯩꯇꯕ ꯃꯤ ꯂꯩꯔꯝꯕ ꯍꯧꯅꯗꯦꯀꯣ꯫ ꯀꯕꯣꯛꯂꯩ, ꯑꯩꯅ ꯋꯥꯁꯛꯂꯤꯕ, ꯅꯪꯅ ꯍꯥꯏꯕ ꯑꯩ ꯁꯣꯏꯗꯅ ꯌꯥꯒꯦꯕ꯫ ꯑꯍꯣꯏꯕꯩ ꯌꯥꯒꯦ꯫ ꯑꯍꯣꯏꯕꯩ ꯂꯥꯏꯔꯤꯛ ꯇꯝꯕꯤꯔꯕ ꯑꯩ ꯑꯗꯨꯝ ꯌꯥꯅꯦꯕ꯫ ꯂꯥꯏꯔꯤꯛ ꯇꯝꯂꯛꯇ꯭ꯔꯕ? ꯇꯝꯂꯛꯇꯦ ꯍꯥꯏꯕꯅꯤ ꯅꯪꯕꯣ꯫ ꯁꯤ ꯍꯧꯔꯁꯦꯕ꯫ ꯆꯩꯈꯩ ꯑꯅꯤ ꯊꯦꯡꯖꯤꯟꯅꯔꯝꯕꯗꯒꯤ ꯁꯨꯝ ꯁꯨꯝ ꯂꯥꯞꯊꯣꯛꯈꯤꯕ, ꯑꯗꯨꯒ ꯃꯌꯥꯏꯗ ꯊꯕꯠ ꯀꯛꯄꯁꯤꯅ A, ꯑꯗꯨꯗꯒꯤꯗꯤ ꯆꯩꯈꯩ ꯑꯃ ꯆꯤꯡꯂꯒ ꯕꯣꯜ ꯑꯅꯤ ꯅꯞꯁꯤꯟꯅꯕ, ꯑꯁꯤꯅ B, ꯑꯗꯨꯗꯒꯤ ꯅꯣꯕꯥꯞ ꯃꯀꯨ ꯃꯥꯟꯕꯁꯤꯅ C꯫ ꯀꯕꯣꯛꯂꯩ ꯇꯣꯝꯕꯒꯤ ꯑꯉꯥꯡ ꯃꯥꯟꯕ ꯃꯇꯧꯗꯨ ꯄꯪꯅꯣꯛꯇ ꯅꯣꯛꯂꯤ꯫ "ꯀꯔꯤꯅꯣꯕ? ꯀꯕꯣꯛꯂꯩ, ꯅꯪꯅ ꯄꯪꯅꯣꯛꯇ ꯅꯣꯛꯂꯤꯗꯨꯕꯣ ꯀꯔꯤꯅꯣꯕ?" "ꯌꯥꯝꯅ ꯍꯩ ꯍꯥꯏꯕꯅꯤꯗ, ꯏꯃꯥꯅ ꯄꯣꯛꯇꯩꯕꯨ ꯇꯝꯂꯛꯇꯦꯅꯦ꯫" "ꯑꯣ, ꯑꯩꯉꯣꯟꯗꯒꯤ ꯇꯝꯖꯔꯣ꯫ ꯁꯤꯁꯦ ꯌꯥꯔꯕ ꯌꯦꯡꯉꯣꯕ꯫ ꯃꯥꯟꯕ ꯃꯥꯟꯗꯕ ꯄꯪꯌꯦꯛꯇ ꯌꯦꯛꯄꯅꯤꯀꯣ꯫ ABC ꯌꯥꯎꯕ ꯂꯥꯏꯔꯤꯛꯁꯦ ꯁꯤ ꯇꯣꯛꯑꯁꯤ꯫ ꯁꯦ, ꯃꯩꯇꯩ ꯃꯆꯥꯅꯤꯅ ꯁꯤꯁꯦ ꯍꯥꯟꯅ ꯇꯝꯁꯦꯕ꯫ ꯀꯥ ꯑꯃꯒꯤ ꯃꯈꯣꯡ ꯃꯔꯤ ꯍꯥꯞꯄꯗꯧꯅ ꯍꯥꯞꯄꯕ ꯆꯩꯈꯩ ꯃꯔꯤ ꯆꯤꯡꯁꯤꯜꯂꯕ꯫ ꯑꯗꯨꯗꯒꯤ ꯀꯥꯁꯤꯒꯤ ꯃꯊꯛ ꯃꯈꯥ ꯑꯅꯤꯗ ꯎꯈꯣꯡ ꯑꯅꯤ ꯁꯥꯡꯅ ꯍꯥꯞꯄꯕ꯫ ꯑꯗꯨꯗꯒꯤ ꯀꯥꯆꯤꯟ, ꯃꯈꯥꯒꯤ ꯀꯥꯆꯤꯟꯁꯦ ꯁꯤꯗꯒꯤꯅ ꯃꯔꯤꯁꯨꯕꯒꯤ ꯀꯥꯆꯤꯟꯗꯣ ꯌꯧꯅ ꯀꯥꯆꯤꯟ ꯑꯃꯗꯒꯤ ꯀꯥꯆꯤꯟ ꯑꯃꯗ ꯀꯛꯊꯠꯂꯕ꯫ ꯁꯤꯅ ꯀꯣꯛ, ꯀꯕꯣꯛꯂꯩ ꯅꯣꯛꯅꯤꯡꯕꯅ ꯂꯣꯏꯔꯦ꯫ "ꯌꯥꯔꯦ, ꯌꯥꯔꯦ, ꯐꯖꯅ ꯍꯩꯔꯦ꯫ ꯑꯩ ꯅꯣꯛꯄꯗ ꯁꯤꯗꯧꯔꯦꯕ꯫ ꯂꯥꯏꯔꯤꯛ ꯇꯝꯕꯤꯌꯨ ꯍꯥꯏꯔꯒ ꯅꯣꯛꯄꯤꯔꯤ ꯋꯥ ꯑꯣꯏꯔꯦ꯫ ꯌꯥꯝꯅ ꯅꯣꯛꯅꯤꯡꯉꯦꯕ꯫ ꯑꯩꯁꯦ ꯖꯣꯀꯔ ꯃꯥꯟꯕ꯭ꯔꯣ? ꯑꯗꯣ ꯀꯕꯣꯛꯂꯩ, ꯅꯪꯅ ꯑꯩꯉꯣꯟꯗ ꯅꯝꯍꯥꯏ ꯇꯧꯕꯗꯣ ꯇꯧꯖꯅꯨ꯫ ꯏꯇꯩ ꯀꯧꯋꯣ, ꯏꯇꯩ꯫ ꯏꯇꯩ꯫ ꯏꯇꯩ" ꯒꯥꯏꯅ ꯁꯤꯊ ꯁꯤꯊ ꯅꯣꯛꯏ꯫ "ꯑꯩꯗꯤ ꯀꯧꯕ ꯉꯝꯖꯔꯣꯏꯀꯣ꯫" "ꯀꯔꯤꯒꯤ?" "ꯌꯥꯝꯅ ꯍꯩꯅꯗꯦꯕ, ꯃꯔꯦꯡ ꯃꯔꯦꯡ ꯆꯠꯂꯦꯕ꯫ ꯑꯩ ꯀꯩꯅꯣꯝ ꯀꯧꯒꯦ, ꯅꯪ ꯌꯥꯒꯗ꯭ꯔꯥ?" "ꯌꯥꯅꯤꯅ꯫" "ꯃꯈꯣꯏ ꯃꯄꯥ ꯀꯧꯒꯦ꯫ ꯃꯈꯣꯏ ꯃꯄꯥ꯫ ꯑꯧ, ꯃꯈꯣꯏ ꯃꯄꯥ꯫" ꯅꯤꯡꯁꯤꯡꯕ ꯍꯦꯟꯒꯠꯂꯦ꯫ ꯍꯧꯈ꯭ꯔꯕ, ꯀꯥꯎꯈ꯭ꯔꯕ ꯊꯧꯗꯣꯛ ꯉꯁꯤꯁꯨ ꯑꯃꯨꯛ ꯑꯣꯠꯂꯔꯤ꯫ ꯑꯩꯅ ꯅꯤꯡꯁꯤꯡꯂꯔꯣꯏ ꯈꯟꯕ, ꯑꯩꯅ ꯀꯥꯎꯔꯒꯦ ꯈꯟꯕ꯫ ꯀꯕꯣꯛꯂꯩ, ꯅꯪꯅ ꯇꯨꯝꯕ ꯆꯥꯕ ꯊꯤꯗꯅ ꯑꯩꯕꯨ ꯇꯝꯕꯤꯈꯤ꯫ ꯑꯩꯒꯤ ꯍꯧꯈ꯭ꯔꯕ ꯋꯥꯔꯤ ꯃꯇꯦꯛꯇꯨꯅ ꯅꯪꯕꯨ ꯈꯣꯏꯔꯥꯡ ꯈꯣꯏꯁꯥꯎꯅꯍꯟꯈꯤ꯫ ꯑꯩꯕꯨ ꯇꯝꯅꯤꯡꯅꯕ ꯃꯆꯥꯛ ꯑꯣꯏꯍꯟꯈꯤ꯫ ꯅꯪꯒꯤ ꯋꯥꯍꯩꯅ ꯍꯥꯟꯅꯗꯒꯤ ꯍꯦꯟꯅ ꯑꯩꯅ ꯈꯪꯅꯤꯡꯕ, ꯇꯝꯅꯤꯡꯕ ꯍꯦꯜꯍꯟꯈꯤ꯫ ꯅꯪꯅꯁꯨ ꯑꯈꯥꯛꯄ ꯑꯃ ꯂꯩꯇꯅ ꯇꯝꯕꯤꯈꯤꯗꯅ꯫ ꯁꯦꯡꯕꯤ, ꯅꯪꯒꯤ ꯅꯐꯝꯗꯁꯨ ꯑꯩꯅ ꯅꯣꯡꯃ ꯍꯥꯏꯈꯤ, ꯁꯣꯏꯗꯅ ꯑꯩꯒꯤ ꯈꯨꯠꯃꯛꯅ ꯏꯗꯨꯅ ꯆꯤꯊꯤ ꯑꯃ ꯁꯣꯏꯗꯅ ꯊꯥꯔꯛꯀꯅꯤ꯫ ꯑꯗꯨꯕꯨ ꯉꯁꯤꯗꯤ ꯅꯪꯒꯤ ꯅꯐꯝꯗ ꯊꯥꯅꯕꯒꯤ ꯄꯥꯡꯒꯜꯗꯤ ꯂꯩꯇ꯭ꯔꯦ꯫ ꯆꯤꯊꯤꯁꯦ ꯏꯕꯇꯪꯗꯤ ꯏꯔꯒꯦ꯫ ꯑꯃꯨꯛ ꯏ, ꯑꯃꯨꯛ ꯀꯛꯊꯠ, ꯑꯃꯨꯛ ꯏ, ꯑꯃꯨꯛ ꯀꯛꯊꯠ꯫ ꯇꯦꯕꯜ ꯃꯊꯛꯇꯨꯗ ꯑꯏꯕ ꯆꯦꯗꯣ ꯊꯝꯂꯒ ꯇꯧꯐꯝ ꯈꯪꯗꯅ ꯐꯃꯨꯡꯗꯨꯗ ꯂꯣꯡꯅ ꯍꯤꯞꯇꯨꯅ ꯋꯥꯈꯜ ꯇꯧꯏ꯫ ꯃꯅꯤꯇꯣꯝꯕ ꯃꯈꯨꯠꯇ ꯃꯣꯕꯥꯏꯜ ꯐꯣꯟ ꯑꯃ ꯄꯥꯏꯔꯗꯨꯅ ꯄ꯭ꯔꯞ ꯄ꯭ꯔꯞ ꯆꯦꯟꯁꯤꯜꯂꯛꯏ꯫ "ꯄꯄꯥ, ꯄꯄꯥ, ꯐꯣꯟ!" "ꯍꯩꯃꯥ, ꯐꯣꯟ ꯍꯥꯏꯕ?" "ꯕꯣꯕꯣꯛꯅ ꯄꯄꯥꯒꯤ ꯂꯩꯕꯤꯔꯛꯄꯅꯤ ꯍꯥꯏꯌꯦ꯫ ꯅꯨꯄꯥ ꯑꯃꯅ ꯍꯧꯖꯤꯛꯇ ꯄꯤꯔꯝꯕ ꯕꯣꯕꯣꯛꯅ ꯂꯧꯍꯧꯔꯒꯅꯦ, ꯄꯄꯥꯗ ꯄꯤꯌꯨ ꯍꯥꯏꯗꯅ ꯄꯄꯥꯏ ꯃꯅꯥꯛꯇ ꯄꯨꯔꯛꯏꯅꯤ꯫ ꯑꯩꯗꯤ ꯁꯤꯖꯤꯟꯅꯕꯁꯨ ꯍꯩꯇꯅ꯫ ꯄꯄꯥ, ꯑꯩꯗꯤ ꯍꯩ, ꯇꯥꯃꯣ ꯌꯥꯏꯍꯣꯏꯒꯤꯅꯦ ꯐꯣꯟ ꯑꯄꯥꯛꯄꯗꯣ ꯑꯗꯨꯗ ꯑꯩꯗꯤ ꯒꯦꯝ ꯑꯗꯨꯝ ꯁꯥꯟꯅꯩꯉꯣ꯫ ꯄ꯭ꯔꯦꯝꯆꯟꯗꯨꯅ ꯊꯦꯠꯂꯤꯕ ꯐꯣꯇꯣ ꯑꯗꯨꯗ ꯉꯛꯅ ꯌꯦꯡꯂꯗꯨꯅ, "ꯄꯄꯥ, ꯑꯁꯤꯕꯨ ꯀꯅꯥꯅꯣ?" "ꯅꯣꯡꯃ ꯇꯥꯛꯀꯦ, ꯉꯁꯤꯗꯤ ꯃꯇꯝ ꯆꯥꯗꯦ꯫ ꯄꯥꯒꯤ ꯃꯅꯤꯇꯣꯝꯕ, ꯄꯄꯥꯕꯨ ꯋꯥꯔꯤ ꯂꯤꯍꯟꯒꯅꯨ꯫ ꯆꯠꯂꯣ, ꯃꯄꯥꯟꯗ ꯆꯠꯂꯣ꯫ ꯃꯁꯛ ꯌꯥꯝꯅ ꯐꯖꯩꯌꯦ꯫ ꯂꯩꯁꯥꯕꯤꯒ ꯐꯥꯔꯗꯅ ꯅꯣꯛꯁꯤꯜꯂꯛꯇꯅꯒ ꯇꯧꯋꯦ꯫ ꯅꯪꯕꯨ ꯅꯊꯧ ꯂꯩꯇ꯭ꯔꯕ꯭ꯔꯥ ꯍꯥꯏꯕ? ꯕꯣꯕꯣꯛꯀꯤ ꯃꯅꯥꯛꯇ ꯆꯠꯂꯣ ꯍꯥꯏꯕ ꯅꯪꯕꯣ꯫ ꯊꯕꯛ ꯑꯃꯠꯇ ꯇꯧꯐꯝ ꯈꯪꯗꯦꯕ꯫ ꯆꯌꯦꯠꯅꯕ ꯑꯣꯏꯅ ꯇꯧꯔꯗꯅ꯫" ꯃꯅꯤꯇꯣꯝꯕ ꯊꯋꯥꯏ ꯅꯨꯡꯉꯥꯏꯇꯅ ꯄ꯭ꯔꯞ ꯄ꯭ꯔꯞ ꯃꯈꯥꯗ ꯀꯨꯝꯊꯈꯤ꯫ ꯇꯣꯝꯕꯅ ꯃꯔꯝ ꯏꯆꯥ ꯆꯥꯗꯅ ꯀꯔꯤꯅꯣ ꯀꯔꯤꯁꯨ ꯈꯪꯖꯗꯕ ꯏꯆꯥꯗꯨꯗ, "ꯑꯩꯁꯦ ꯉꯥꯎꯔꯦ꯫ ꯑꯩꯁꯦ ꯉꯥꯎꯔꯦ ꯍꯥꯏꯕꯗꯤ ꯑꯩ ꯈꯪꯖꯗ꯭ꯔꯤ꯫ ꯏꯁꯥꯅꯁꯨ ꯌꯥꯗ꯭ꯔꯤ꯫ ꯑꯩꯁꯦ ꯑꯉꯥꯎꯕ ꯍꯥꯏꯕꯗꯨꯗꯤ ꯑꯣꯏꯔꯦꯀꯣ꯫" ꯅꯣꯡꯒꯤ ꯃꯀꯨꯞ ꯃꯀꯨꯞꯅ ꯆꯨꯔꯝꯕꯗꯒꯤ ꯆꯞ ꯂꯦꯞꯈ꯭ꯔꯦ꯫ ꯍꯩꯄꯥꯜ ꯂꯩꯄꯥꯜ, ꯎꯄꯥꯜ ꯋꯥꯄꯥꯜꯁꯨ ꯅꯣꯡꯒꯤ ꯅꯣꯡꯂꯤꯛꯅ ꯈꯤꯛꯄꯗ ꯃꯃꯥꯏ ꯃꯃꯤꯠ ꯄꯥꯡꯖꯔꯦ꯫ ꯆꯥꯝꯂꯝꯗ꯭ꯔꯤꯕ ꯍꯥꯏꯕꯕꯨ ꯊꯃꯣꯏ ꯐꯥꯎꯅ ꯆꯨꯈ꯭ꯔꯕ, ꯀꯣꯛꯄ ꯅꯥꯏꯗ꯭ꯔꯕ, ꯃꯆꯨꯅ ꯁꯪꯈ꯭ꯔꯕ ꯇꯣꯝꯕꯒꯤ ꯊꯃꯣꯏꯗꯨ ꯃꯉꯥꯏꯔꯦ꯫ ꯊꯣꯡ ꯊꯣꯡꯅꯥꯎ ꯂꯣꯏꯅ ꯍꯥꯡꯗꯣꯛꯇꯨꯅ ꯊꯝꯂꯝꯂꯒ ꯇꯣꯝꯕ ꯀꯅꯥ ꯈꯪꯗꯅ ꯃꯊꯛꯀꯤ ꯍꯪꯆꯤꯠ ꯂꯥꯡꯕ ꯃꯐꯝ ꯑꯗꯣ ꯃꯗꯨꯗ ꯊꯣꯛꯂꯛꯏ꯫ ꯀꯕꯣꯛꯂꯩ ꯑꯃꯗꯤ ꯃꯄꯥꯕꯨꯡ ꯂꯩꯕꯥꯛꯂꯩꯒꯤ ꯌꯨꯝꯗ ꯆꯠꯅꯅꯕ ꯁꯦꯝ ꯁꯥꯔꯤ꯫ ꯀꯕꯣꯛꯂꯩꯒꯤ ꯃꯇꯧ ꯎꯔꯒ ꯃꯄꯥꯕꯨꯡ ꯃꯍꯥꯛꯀꯤ ꯌꯨꯝꯗ ꯅꯨꯡꯉꯥꯏꯅ ꯂꯩꯊꯣꯛꯄ ꯉꯝꯗꯦ꯫ "ꯏꯄꯥꯒꯤ ꯏꯕꯦꯝꯃ, ꯂꯥꯛꯑꯣ꯫ ꯏꯄꯥꯒꯤ ꯏꯀꯥꯏꯕ ꯅꯨꯡꯉꯥꯏꯇꯕ ꯄꯨꯝꯕ ꯊꯥꯗꯣꯛꯂꯒ ꯏꯆꯥꯒꯤꯗꯃꯛꯇ ꯏꯄꯥ ꯍꯥꯏꯖꯔꯨꯒꯦ, ꯂꯥꯛꯑꯣ꯫ ꯏꯆꯥꯒꯤ ꯃꯇꯧꯁꯦ ꯌꯦꯡꯕ ꯉꯝꯗꯦ, ꯂꯥꯛꯑꯣ꯫ ꯏꯄꯥꯒ ꯂꯣꯏꯅꯅ ꯆꯠꯁꯤꯅꯦ ꯃꯈꯣꯏꯒꯤ ꯃꯌꯨꯝꯗ꯫ ꯃꯈꯣꯏꯒ ꯄꯨꯟꯅ ꯍꯤꯡꯃꯤꯟꯅꯔꯨꯁꯤ ꯍꯥꯏꯕꯁꯤꯕꯨ ꯑꯩꯕꯨ ꯏꯀꯥꯏꯒꯗ꯭ꯔꯅꯦ? ꯑꯦꯔꯥ, ꯏꯀꯥꯏꯔꯣꯏꯗ꯫ ꯃꯔꯛ ꯃꯔꯛ ꯑꯩꯈꯣꯏꯕꯨ ꯅꯨꯡꯁꯤꯕꯤꯔꯕꯗꯤ ꯃꯐꯝꯁꯤꯗ ꯂꯥꯛꯎ, ꯅꯈꯣꯏꯒꯤ ꯌꯨꯝ ꯈꯪꯗꯨꯅ ꯊꯤꯔꯛꯄꯅꯤ꯫ ꯍꯦꯛꯇ ꯍꯥꯏꯔꯨꯔꯗꯕꯅꯤ꯫ ꯂꯥꯛꯑꯣꯅꯦ꯫ ꯏꯆꯥꯅ ꯃꯈꯣꯏꯒꯤ ꯋꯥꯈꯜ ꯈꯟꯕꯗ ꯆꯥꯛ ꯏꯁꯤꯡ ꯃꯊꯣꯡ ꯃꯔꯝ ꯈꯪꯅ ꯂꯦꯟꯕꯗꯣ ꯏꯄꯥ ꯂꯩꯐꯝ ꯈꯪꯗꯤꯌꯦ꯫ ꯂꯥꯛꯑꯣ, ꯊꯦꯡꯂꯦꯅꯦ꯫ ꯀꯕꯣꯛꯂꯩ ꯑꯃꯝꯕꯅ ꯀꯨꯞꯂꯨꯔꯕ ꯋꯥꯈꯜꯒꯤ ꯏꯄꯥꯛꯇ ꯃꯉꯥꯜ ꯑꯃ ꯐꯥꯎꯔꯛꯄꯒꯨꯝ ꯍꯔꯥꯎꯖꯩ꯫ ꯄꯥꯕꯨꯡ, ꯆꯠꯂꯒꯨꯝꯁꯤꯕ, ꯑꯩ ꯀꯔꯤꯁꯨ ꯈꯟꯗ꯭ꯔꯦꯕ꯫ ꯂꯥꯛꯑꯣꯅꯦ, ꯊꯦꯡꯈ꯭ꯔꯦꯅꯦ꯫ ꯏꯃꯥ ꯇꯣꯝꯕꯒꯤ ꯂꯩꯐꯝꯁꯨ ꯈꯪꯂꯨꯅꯤ꯫ ꯍꯥ? ꯏꯁꯨ ꯃꯅꯤ ꯇꯣꯝꯕꯅ ꯅꯪꯕꯨ ꯎꯔꯒ ꯍꯔꯥꯎꯖꯒꯗꯕꯗꯣ꯫ ꯏꯆꯜ ꯂꯩꯕꯥꯛꯂꯩꯅ ꯏꯃꯧꯇꯅꯤ ꯍꯥꯏꯒꯗꯕꯗꯣ ꯅꯪꯕꯨ ꯁꯨꯈꯟ ꯈꯟꯗ꯭ꯔꯅꯦ? ꯄꯥꯕꯨꯡ, ꯉꯁꯤ ꯑꯩ ꯌꯥꯝ ꯏꯀꯥꯏꯔꯦ ꯍꯥꯏꯕ꯫ ꯃꯈꯣꯏꯒꯤ ꯃꯐꯝꯗ ꯑꯩꯒꯤ ꯏꯀꯥꯏ ꯈꯪꯗꯕꯤ ꯃꯥꯏꯁꯦ ꯎꯠꯄ ꯉꯝꯂꯔꯣꯏ ꯍꯥꯏꯕ꯫ ꯀꯔꯤꯒꯤꯅꯣ ꯈꯪꯗꯦ, ꯑꯩ ꯉꯁꯤ ꯌꯥꯝꯅ ꯏꯀꯥꯏꯌꯦꯕ꯫ ꯉꯁꯤꯗꯤ ꯌꯥꯝꯅ ꯏꯀꯥꯏꯔꯕ꯭ꯔꯥ? ꯑꯧ, ꯌꯥꯝꯅ ꯏꯀꯥꯏ꯫ ꯀꯅꯥꯗꯅꯣꯅꯦ? ꯅꯪꯉꯣꯟꯗꯅꯤ, ꯍꯅꯨꯕꯣ꯫ ꯑꯣ, ꯑꯗꯨ ꯑꯣꯏꯔꯒ ꯇꯣꯛꯂꯁꯤꯔꯥ? ꯆꯠꯂꯒꯨꯝꯁꯤꯔꯣ? ꯏꯀꯥꯏꯔꯁꯨ ꯏꯀꯥꯏꯅ ꯆꯠꯂꯨꯔꯁꯤ꯫ ꯀꯣꯛ ꯑꯃ ꯍꯥꯏꯌꯨ꯫ ꯑꯗꯨꯃꯥꯏꯅ ꯀꯣꯛ ꯍꯥꯏꯕ ꯌꯥꯔꯗꯨꯕꯨ꯫ ꯏꯕꯦꯝꯃ, ꯏꯆꯥꯒꯤ ꯃꯥꯏꯁꯤꯗꯤ ꯉꯁꯤꯗꯤ ꯄꯣꯈꯥꯛ ꯊꯥꯔꯦꯍꯦ꯫ ꯃꯇꯝ ꯑꯣꯏꯗꯨꯅ ꯊꯥꯖꯕꯅꯤ ꯀꯩꯅꯣ꯫ ꯐꯤꯁꯤꯕꯨ ꯌꯥꯔꯗꯤ ꯌꯦꯡꯉꯣꯕ꯫ ꯁꯤꯅ ꯄꯛꯆꯒꯗ꯭ꯔꯣ? ꯌꯦꯡꯉꯣꯕ꯫ ꯁꯤ ꯐꯖꯔꯗꯤ ꯌꯦꯡꯉꯣꯕ꯫ ꯏꯆꯥꯗꯤ ꯏꯄꯛꯇ ꯄꯛꯏ, ꯏꯐꯗ ꯐꯖꯩ꯫ ꯅꯍꯥꯟ ꯃꯈꯩꯗꯒꯤ ꯉꯁꯤ ꯍꯦꯟꯅ ꯍꯦꯛ ꯍꯦꯜꯂꯤ꯫ ꯏꯆꯥꯒꯤ ꯃꯥꯏꯊꯣꯡ ꯄꯨꯡ ꯉꯥꯟ ꯉꯥꯟ꯫ ꯑꯗꯨꯛ ꯑꯣꯏꯅ ꯃꯝꯂꯝꯂꯕ ꯏꯆꯥꯒꯤ ꯃꯥꯏꯊꯣꯡꯁꯦ ꯉꯁꯤ ꯄꯨꯡꯉꯥꯟ ꯍꯦꯛ ꯉꯥꯜꯂꯤꯗꯀꯣ꯫ ꯍꯅꯨꯕꯣ, ꯑꯩ ꯇꯧꯐꯝ ꯈꯪꯗꯦꯕ꯫ ꯑꯩꯉꯣꯟꯗ ꯌꯦꯡꯉꯛꯀꯅꯣꯕ꯫ ꯏꯆꯥꯁꯤ ꯉꯁꯤꯗꯤ ꯋꯥꯈꯜ ꯅꯨꯡꯉꯥꯏꯕ ꯃꯥꯜꯂꯤꯗ꯫ ꯃꯈꯣꯏꯅ ꯌꯣꯛꯆꯔꯝꯕ ꯉꯥꯌꯣꯛ ꯄꯨꯈ꯭ꯔꯤꯗꯒꯤ ꯃꯈꯥ ꯂꯩꯀꯥꯏꯒꯤ ꯅꯥꯎꯇꯣꯟꯗꯣ, ꯃꯗꯨꯅ ꯐꯥꯔꯛꯄ ꯉꯥꯗꯣ ꯆꯥꯎꯏꯅꯦ꯫ ꯃꯗꯨ ꯂꯣꯏꯅ ꯄꯨꯁꯤꯜꯂꯁꯤ꯫ ꯀꯔꯝꯕ ꯃꯇꯝ ꯐꯥꯔꯨꯏꯕ? ꯏꯆꯥꯅ ꯏꯆꯥꯒꯤ ꯀꯥꯗ ꯆꯪꯈꯤꯕ ꯅꯨꯃꯤꯠ ꯈꯨꯗꯤꯡꯒꯤ, ꯅꯨꯃꯤꯠ ꯈꯨꯗꯤꯡꯒꯤ ꯑꯗꯨꯝ ꯀꯞꯄꯗꯣ?" ꯏꯄꯥꯅ ꯀꯔꯝꯅ ꯏꯆꯥꯕꯨ ꯊꯦꯝꯁꯤꯒꯦ ꯍꯥꯏꯗꯅ ꯁꯨꯝ ꯈꯜꯂꯛꯄ, ꯁꯨꯝ ꯈꯜꯂꯛꯄ꯫ ꯑꯗꯨꯗꯒꯤꯗꯤ ꯏꯄꯥꯒꯤ ꯋꯥꯈꯜ ꯑꯃ ꯂꯥꯛꯑꯦ꯫ ꯅꯥꯎꯇꯣꯟ ꯀꯧꯔꯒ ꯉꯥꯗꯣ ꯐꯥꯍꯜꯂꯦ꯫ ꯏꯆꯜ ꯂꯩꯕꯥꯛ ꯂꯩ ꯌꯨꯝꯗ ꯆꯠꯀꯦꯅ ꯈꯜꯂꯦ꯫ ꯅꯪꯉꯣꯟꯗ ꯍꯧꯖꯤꯛ ꯍꯥꯏꯔꯤꯁꯤꯅꯤꯗꯅ꯫ ꯏꯆꯥꯕꯨ ꯃꯐꯝꯗꯨꯗ ꯂꯩꯌꯨꯀ ꯍꯥꯏꯔꯗꯤ ꯀꯝꯗꯧꯕ? ꯑꯕꯨꯡ, ꯑꯩ ꯏꯀꯥꯏꯖꯩꯀꯣ꯫ ꯑꯩ ꯂꯩꯍꯧꯕ ꯏꯀꯥꯏꯖꯩꯌꯦꯕ꯫ ꯏꯕꯦꯝꯃ, ꯄꯥꯡꯃꯟ ꯂꯥꯛꯃꯟꯗꯦ꯫ ꯅꯌꯨꯝꯗꯨꯗ ꯂꯩꯍꯧꯕꯕꯨ ꯏꯀꯥꯏꯖꯩ ꯍꯥꯏꯁꯤꯕꯨ꯫ ꯂꯩꯍꯧꯁꯤ ꯍꯥꯏꯕꯤꯔꯛꯇ꯭ꯔꯗꯤ ꯀꯃꯥꯏꯅ ꯇꯧꯗꯣꯏꯅꯣ? ꯑꯩꯅ ꯀꯃꯥꯏꯅ ꯂꯩꯗꯣꯏꯅꯣꯕ? ꯑꯗꯨꯗꯤ ꯑꯩꯁꯨ ꯈꯪꯗ꯭ꯔꯦ꯫ ꯑꯣꯖꯥꯅꯤ, ꯅꯪ ꯂꯣꯏꯅ ꯈꯪꯗ꯭ꯔꯥ ꯍꯥꯏꯕ? ꯑꯗꯨꯗꯤ ꯑꯩꯁꯨ ꯇꯝꯃꯛꯇꯦ ꯍꯥꯏꯕ꯫ ꯑꯣ, ꯑꯗꯨꯗꯤ ꯑꯅꯧꯕ ꯂꯃꯥꯏꯒꯤ ꯑꯅꯧꯕ ꯋꯥꯔꯤ ꯍꯥꯏꯗꯨ ꯇꯥꯔꯦꯅꯦ꯫ ꯁꯦ, ꯁꯦ, ꯂꯥꯛꯑꯣ, ꯂꯥꯛꯑꯣ, ꯒꯥꯔꯤꯗ ꯇꯣꯡꯈꯠꯂꯣꯏꯃꯤ ꯅꯪꯕꯣ꯫ ꯀꯥꯔ ꯊꯧꯗꯣꯛꯂꯤ꯫ ꯅꯨꯡꯉꯥꯏꯕ ꯃꯪꯂꯥꯟꯗ ꯂꯩꯕꯥꯛꯂꯩꯒꯤ ꯌꯨꯝ ꯇꯝꯅ ꯂꯥꯛꯏ꯫ ꯂꯩꯕꯥꯛꯂꯩꯒꯤ ꯊꯣꯡꯒꯥꯜꯗ ꯀꯥꯔꯗꯣ ꯈꯥꯝꯂꯦ ꯀꯕꯣꯛꯂꯩ꯫ ꯃꯄꯥ ꯃꯆꯥ ꯆꯪꯃꯤꯟꯅꯔꯛꯏ꯫ ꯀꯕꯣꯛꯂꯩ ꯂꯩꯕꯥꯛꯂꯩꯒꯤ ꯌꯨꯝꯗ ꯆꯪꯂꯛꯄ ꯏꯀꯥꯏꯖꯩ꯫ "ꯂꯥꯛꯑꯣꯗꯅ ꯅꯪꯕꯣ꯫" "ꯄꯥꯕꯨꯡ, ꯑꯩ ꯆꯠꯄ ꯉꯝꯗ꯭ꯔꯦ ꯍꯥꯏꯕ꯫ ꯀꯩꯒꯤꯅꯣ ꯈꯪꯗꯦ, ꯑꯩꯒꯤ ꯃꯤꯍꯨꯟꯁꯦ ꯆꯣꯡꯊꯣꯔꯛꯀꯗꯧꯔꯦ ꯍꯥꯏꯕ꯫" ꯃꯁꯤꯅ ꯉꯥꯡꯕ ꯑꯃ꯫ "ꯂꯥꯛꯑꯣ, ꯂꯥꯛꯑꯣ, ꯂꯥꯛꯑꯣ꯫" ꯂꯩꯕꯥꯛꯂꯩꯒꯤ ꯌꯨꯝꯒꯤ ꯐꯖꯕ ꯍꯩꯄꯥꯜ ꯂꯩꯄꯥꯜ, ꯃꯤꯒꯤ ꯃꯤꯠꯌꯦꯡ ꯆꯪꯅ ꯐꯖꯅ ꯇꯨꯝꯄꯛ ꯇꯨꯝꯄꯛ ꯃꯐꯝ ꯆꯥꯅ ꯆꯥꯅ ꯂꯩꯔꯤꯕꯗꯣ ꯎꯔꯒ, "ꯏꯕꯦꯝꯃ, ꯏꯆꯥꯒꯤ ꯌꯨꯝꯁꯤꯗꯤ ꯐꯖꯈ꯭ꯔꯦꯗ꯫ ꯏꯆꯜ ꯂꯩꯕꯥꯛꯂꯩꯒꯤ ꯌꯨꯝꯁꯤ ꯁꯥꯕꯗ ꯈꯨꯠ ꯌꯥꯝꯅ ꯆꯪꯅ ꯁꯥꯔꯝꯒꯅꯤꯕꯨ꯫" ꯂꯩꯕꯥꯛꯂꯩꯅ ꯀꯕꯣꯛꯂꯩ ꯃꯄꯥ ꯃꯆꯥꯅ ꯆꯪꯂꯛꯄ ꯎꯔꯒ ꯍꯔꯥꯎꯅ, "ꯏꯃꯥ, ꯇꯥꯗ ꯈꯣꯏ ꯂꯥꯛꯄꯤꯔꯤ, ꯊꯥꯖꯗꯤꯌꯦ, ꯀꯥꯈꯠꯄꯤꯔꯛꯑꯣ꯫" ꯏꯃꯧꯁꯨ ꯌꯥꯎꯔꯛꯂꯤꯗꯅ꯫" "ꯑꯧ ꯏꯅꯦ꯫" ꯀꯥꯈꯠꯂꯛꯄꯗ ꯊꯣꯛ ꯍꯦꯛ ꯇꯨꯁꯤꯜꯂꯤ꯫ "ꯍꯣꯏ ꯃꯥ ꯁꯤꯔꯦ꯫ ꯏꯅꯦ ꯈꯣꯏꯒꯤ ꯌꯨꯝꯒꯤ ꯐꯖꯕꯁꯤꯗ ꯌꯦꯡꯕꯗ ꯁꯤꯒꯦꯒ ꯇꯧꯋꯦꯕ꯫" "ꯍꯧꯖꯤꯛ ꯐꯥꯎꯕ ꯃꯉꯥꯎ ꯊꯤꯕ ꯍꯦꯛ ꯍꯜꯂꯝꯗ꯭ꯔꯤꯗꯀꯣ꯫ ꯆꯪꯁꯤꯜꯂꯨ, ꯆꯪꯁꯤꯜꯂꯨ꯫ ꯑꯅꯤꯁꯨꯕ ꯃꯊꯣꯜꯒꯤ ꯑꯋꯥꯡꯂꯣꯝ ꯊꯪꯕ ꯀꯥꯗꯣ, ꯃꯗꯨꯒꯤ ꯀꯣꯐꯤ ꯃꯆꯨꯒꯤ ꯊꯣꯡ ꯑꯃ ꯂꯩꯕꯗꯣ, ꯃꯅꯤꯇꯣꯝꯕ ꯃꯄꯥ ꯃꯆꯥꯒꯤ ꯀꯥꯅꯤ꯫ ꯃꯅꯤꯇꯣꯝꯕꯁꯨ ꯂꯩꯈꯤꯕꯅꯤ꯫ ꯆꯪꯁꯤꯜꯂꯨ, ꯆꯪꯁꯤꯜꯂꯨ꯫ ꯅꯪꯕꯨ ꯎꯔꯗꯤ ꯏꯁꯨꯅ ꯀꯌꯥꯗ ꯍꯔꯥꯎꯖꯔꯅꯤ꯫ ꯏꯁꯨꯁꯦ ꯅꯪꯇꯕꯨ ꯁꯣꯟꯗꯨꯅ ꯂꯩ꯫ ꯆꯪꯁꯤꯜꯂꯨ, ꯆꯪꯁꯤꯜꯂꯨ꯫ ꯅꯪꯕꯨ ꯎꯔꯗꯤ ꯍꯔꯥꯎꯖꯔꯅꯤ꯫" ꯀꯕꯣꯛꯂꯩ ꯃꯤꯍꯨꯟ ꯇꯤꯡ ꯇꯤꯡ ꯆꯣꯡꯅ ꯀꯥꯈꯠ ꯏꯀꯥꯏ ꯏꯀꯤ ꯊꯥꯗꯣꯛꯇꯨꯅ, "ꯉꯁꯤꯗꯤ ꯍꯦꯛꯇ ꯍꯥꯏꯔꯒꯦꯕ, ꯏꯀꯥꯏ ꯏꯀꯤꯁꯤ ꯂꯣꯏꯅ ꯊꯥꯗꯣꯛꯇꯨꯅ ꯍꯥꯏꯔꯒꯦꯕ ꯉꯁꯤꯗꯤ꯫" ꯐꯛꯂꯥꯡꯗ ꯊꯦꯠꯂꯤꯕ ꯐꯣꯇꯣꯗꯣ ꯎꯏ, ꯏꯁꯤꯡ ꯆꯤꯡꯅꯩ꯫ ꯑꯁ, ꯀꯌꯥꯗ ꯐꯖꯈ꯭ꯔꯕꯅꯣ꯫ ꯏꯃꯥ, ꯌꯥꯝ ꯐꯖꯩꯌꯦ꯫ ꯀꯅꯥꯒꯤ ꯐꯣꯇꯣꯅꯣ ꯈꯪꯗꯦꯕ ꯁꯤꯕꯣ꯫ ꯑꯁꯨꯛ ꯌꯥꯝꯅ ꯐꯖꯕ ꯐꯣꯇꯣꯗꯤ ꯀꯗꯥꯏꯗꯒꯤꯅꯣꯕ ꯁꯤꯕꯨ ꯂꯧꯔꯤꯁꯤꯕꯣ? ꯇꯦꯕꯜ ꯃꯊꯛꯇ ꯊꯝꯂꯤꯕ ꯆꯦꯗꯣ ꯎꯏ, ꯍꯥꯡꯗꯣꯔꯛꯑꯦ꯫ ꯀꯕꯣꯛꯂꯩ, ꯅꯪ ꯑꯩꯕꯨꯗꯤ ꯁꯣꯏꯗꯅ ꯋꯥꯔꯧꯔꯝꯒꯅꯤ꯫ ꯅꯪꯅ ꯑꯩꯒꯤꯗꯃꯛ ꯍꯣꯠꯅꯕꯤꯔꯛꯈꯤꯕꯅ ꯑꯩ ꯏꯕ ꯄꯥꯕ ꯉꯝꯂꯦ꯫ ꯉꯁꯤꯗꯤ ꯑꯩꯅ ꯅꯪꯒꯤ ꯅꯐꯝꯗ ꯋꯥꯐꯝ ꯈꯔꯗꯪ ꯐꯣꯡꯗꯣꯛꯅꯕꯒꯤ ꯇꯥꯟꯖꯥꯗꯣ ꯂꯧꯖꯔꯤ꯫ ꯑꯩꯒꯤ ꯆꯤꯟꯁꯤꯃꯛ ꯐꯣꯡꯗꯣꯛꯄ ꯉꯝꯈꯤꯗ꯭ꯔꯕ ꯋꯥꯔꯤꯁꯤꯅ ꯅꯪꯒꯤ ꯅꯐꯝꯗ ꯑꯌꯦꯠꯄ ꯑꯣꯏꯍꯟꯅꯤꯡꯗꯦ꯫ ꯑꯩꯅ ꯀꯅꯥꯒꯨꯝꯕꯤ ꯑꯃꯒꯤ ꯃꯐꯝꯗ ꯋꯥꯐꯝ ꯑꯃꯈꯛ, ꯁꯨꯞꯅꯇꯪꯒꯤ ꯋꯥꯐꯝ ꯑꯃꯈꯛ ꯐꯣꯡꯖꯒꯦ ꯈꯟꯅ ꯃꯇꯝ ꯀꯌꯥ ꯋꯥꯅ ꯉꯥꯏꯖꯔꯛꯄ, ꯃꯄꯣꯛ ꯊꯤꯕꯅ ꯏꯕꯁꯨ ꯍꯩꯇꯕ, ꯄꯥꯕꯁꯨ ꯊꯣꯛꯇꯕ ꯃꯇꯝꯗꯨꯗ ꯀꯅꯥꯒꯨꯝꯕꯤ ꯑꯃꯒꯤ ꯃꯐꯝꯗ ꯑꯩꯒꯤ ꯊꯃꯣꯏꯒꯤ ꯃꯄꯥꯎꯁꯤ ꯂꯤꯒꯦ ꯈꯜꯂꯨꯔꯦ꯫ ꯑꯗꯨꯕꯨ ꯋꯥꯔꯤꯁꯤꯃꯗꯤ ꯃꯐꯝꯗ ꯇꯝꯂꯔꯣꯏ꯫ ꯇꯝꯅꯕꯒꯤ ꯃꯇꯝꯁꯨ ꯍꯦꯟꯈ꯭ꯔꯦ꯫ ꯑꯩꯅ ꯊꯥꯖꯩ, ꯅꯪꯅ ꯑꯩꯒꯤꯗꯃꯛ ꯈꯜꯂꯒ ꯑꯩꯅ ꯍꯥꯏꯔꯤꯕꯁꯦ ꯌꯥꯒꯅꯤ꯫ ꯅꯪ ꯌꯨꯝ ꯄꯥꯜꯂꯣ꯫ ꯃꯥꯃꯗꯣ ꯅꯪꯒꯤ ꯈꯟꯕꯗ ꯌꯥꯝꯅ ꯋꯥꯏ꯫ ꯃꯥꯃꯅ ꯋꯥꯕ ꯎꯔꯒ ꯑꯩ ꯌꯥꯝꯅ ꯀꯞꯅꯤꯡꯉꯤ꯫ ꯅꯪꯅ ꯑꯩꯒꯤꯗꯃꯛ ꯋꯥꯖꯕ ꯑꯩ ꯀꯥꯎꯗꯦ꯫ ꯃꯇꯝ ꯐꯪꯂꯕꯗꯤ ꯅꯣꯡꯃ ꯅꯪꯒꯤ ꯅꯨꯡꯉꯥꯏꯕ ꯁꯛꯇꯝꯕꯨ ꯌꯦꯡꯕ ꯑꯩ ꯂꯥꯛꯀꯦ꯫ ꯅꯪ ꯑꯩꯕꯨ ꯁꯥꯎꯕ꯭ꯔꯥ? ꯁꯥꯎꯒꯅꯨꯀꯣ꯫ ꯑꯩꯗꯤ ꯋꯥꯁꯛꯀꯤ ꯄꯔꯩ ꯋꯥꯡꯃ ꯂꯥꯟꯕ ꯉꯝꯗ꯭ꯔꯦ꯫ ꯁꯛꯈ꯭ꯔꯕ ꯋꯥꯁꯛꯁꯤꯃꯗꯤ ꯄꯨꯟꯁꯤ ꯆꯨꯞꯄꯁꯤꯃ ꯉꯥꯛꯅ ꯆꯠꯂꯒꯦ ꯈꯜꯂꯤ꯫ ꯏꯇꯩ, ꯏꯇꯩꯒꯤ ꯋꯥꯈꯜ ꯑꯗꯨ ꯌꯥꯎꯔꯝꯃꯨꯀꯣ꯫ ꯏꯇꯩ, ꯏꯇꯩꯒꯤ ꯆꯤꯊꯤꯁꯦ ꯑꯩ ꯄꯥꯏ ꯍꯥꯏꯕ, ꯑꯩ ꯄꯥꯏ ꯍꯥꯏꯕ ꯈꯪꯈ꯭ꯔꯦ꯫ ꯏꯇꯩ, ꯑꯩꯈꯣꯏ ꯑꯃꯨꯛ ꯆꯠꯂꯒꯦꯀꯣ꯫ ꯏꯇꯩ, ꯏꯇꯩ ꯌꯨꯝꯗꯒꯤ ꯑꯩ ꯑꯃꯨꯛ ꯆꯠꯂꯒꯦꯀꯣ, ꯏꯇꯩ꯫ ꯏꯇꯩ, ꯏꯇꯩꯒꯤ ꯆꯤꯊꯤꯁꯦ ꯑꯩꯅ ꯄꯥꯏ ꯍꯥꯏꯕ ꯈꯪꯈꯤꯗ꯭ꯔꯕꯁꯨ, ꯆꯤꯊꯤꯁꯤ ꯄꯨꯔꯔꯣꯏ꯫ ꯑꯗꯨꯕꯨ ꯏꯇꯩ, ꯏꯇꯩꯒꯤ ꯌꯨꯝꯗꯒꯤ ꯑꯩ ꯆꯠꯂꯒꯦꯀꯣ, ꯏꯇꯩ꯫ ꯄꯥꯕꯨꯡ, ꯑꯩꯈꯣꯏ ꯆꯠꯂꯁꯤ꯫ ꯀꯔꯤꯅꯣꯅꯦ ꯏꯕꯦꯝꯃ? ꯂꯥꯛꯑꯣ ꯄꯥꯕꯨꯡ, ꯊꯦꯡꯉꯦ꯫ ꯅꯨꯃꯤꯠꯁꯦ ꯂꯩꯊꯈ꯭ꯔꯒꯗꯤ ꯑꯩꯈꯣꯏ ꯌꯨꯝꯗ ꯍꯟꯕ ꯊꯦꯡꯂꯒꯅꯤ꯫ ꯂꯥꯛꯑꯣ ꯄꯥꯕꯨꯡ, ꯆꯠꯂꯁꯤ꯫